ꯑꯩꯈꯣꯏ ꯄꯥꯔꯁꯟꯁ ꯋꯤꯠ ꯗꯤꯁꯦꯕꯤꯂꯤꯇꯤꯁꯤꯡꯁꯤꯒꯤ ꯑꯩꯈꯣꯏ ꯌꯥꯏꯐꯅꯕ, ꯃꯈꯣꯏꯒꯤꯗꯃꯛꯇ ꯔꯥꯏꯠ ꯑꯃ ꯄꯤꯅꯕ, ꯑꯩꯈꯣꯏꯒꯤ ꯃꯈꯣꯏꯗ ꯇꯧꯅꯤꯡꯕ ꯇꯧꯕ ꯌꯥꯅꯕ, ꯃꯈꯣꯏꯒꯤ ꯀꯩꯅꯣ ꯇꯧꯕ, ꯑꯩꯈꯣꯏꯒꯤ Right of Persons with Disability Act 2016 ꯍꯥꯏꯅ ꯑꯦꯛ ꯑꯃ ꯂꯩ, ꯂꯥꯏꯔꯤꯛ ꯑꯃ ꯑꯩꯈꯣꯏꯒꯤ ꯀꯩꯅꯣꯅ, ꯃꯤꯅꯤꯁꯇ꯭ꯔꯤ ꯑꯣꯐ ꯂꯣ ꯑꯦꯐꯤꯌꯔꯁꯅ ꯐꯣꯡꯕ ꯂꯥꯏꯔꯤꯛ ꯑꯃ꯫ ꯍꯧꯖꯤꯛꯀꯤ ꯂꯥꯏꯔꯤꯛꯁꯤꯅꯤ, ꯑꯩꯈꯣꯏꯒꯤ ꯔꯨꯜꯁꯤꯅꯤ, ꯑꯩꯈꯣꯏ ꯁꯨꯄ꯭ꯔꯤꯝ ꯀꯣꯔꯠꯅ, ꯑꯗꯩ ꯍꯥꯏ ꯀꯣꯔꯠꯅ, ꯑꯩꯈꯣꯏ ꯁ꯭ꯇꯦꯠ ꯀꯃꯤꯁꯅꯔ ꯑꯣꯐꯤꯁ ꯀꯣꯔꯠꯅ ꯁꯤꯖꯤꯟꯅꯔꯤꯕ ꯍꯧꯖꯤꯛꯀꯤ ꯂꯥꯏꯔꯤꯛꯁꯤꯒꯤ ꯃꯈꯥ ꯑꯩꯈꯣꯏꯅ ꯀꯦꯁ ꯂꯧꯈꯠꯂꯤꯁꯤ꯫ ꯑꯩꯈꯣꯏ ꯑꯁꯤꯒꯤ ꯃꯈꯥꯁꯤꯗ, ꯁꯤꯒꯤ ꯂꯥꯏꯔꯤꯛꯁꯤꯗ ꯑꯩꯈꯣꯏꯒꯤ ꯁ꯭ꯇꯦꯠ ꯀꯃꯤꯁꯅꯔꯁꯦ ꯑꯩꯈꯣꯏꯒꯤ ꯖꯨꯗꯤꯁꯤꯌꯦꯜ ꯄꯥꯋꯔ ꯄꯤ, ꯖꯨꯗꯤꯁꯤꯌꯦꯜ ꯄꯥꯋꯔ ꯄꯤ꯫ ꯑꯗꯨꯅ ꯑꯩꯈꯣꯏ ꯀꯦꯁ ꯃꯌꯥꯝ ꯑꯩꯈꯣꯏ ꯁꯃꯟ ꯇꯧꯕ, ꯑꯗꯩ ꯀꯧꯕ, ꯐꯥꯕ ꯈꯣꯠꯄ ꯇꯧꯕ ꯉꯝꯃꯤ ꯑꯩꯈꯣꯏ ꯁ꯭ꯇꯦꯠ ꯀꯃꯤꯁꯅꯔ ꯄꯤꯔꯤꯁꯦ꯫ ꯑꯗꯨꯅ ꯀꯔꯤꯒꯨꯝꯕ ꯀꯩꯅꯣꯝꯃ ꯂꯥꯛꯑꯕ, ꯑꯩꯈꯣꯏꯒꯤ ꯏꯁꯥꯁꯤꯗ ꯑꯌꯦꯠꯄ, ꯑꯗꯒꯤ ꯀꯩꯅꯣ ꯇꯧꯕ, ꯇꯣꯔꯆꯔ ꯇꯧꯕꯤꯕ, ꯑꯗꯒꯤ ꯑꯦꯕ꯭ꯌꯨꯁ ꯇꯧꯕꯤꯕ ꯈꯣꯠꯄ ꯂꯥꯛꯑꯕ, ꯑꯗꯨꯗꯤ ꯁ꯭ꯇꯦꯠ ꯀꯃꯤꯁꯅꯔ ꯑꯣꯐꯤꯁꯇ, ꯁ꯭ꯇꯦꯠ ꯀꯃꯤꯁꯅꯔ ꯑꯣꯐꯤꯁꯇ ꯂꯥꯛꯄꯤꯌꯨ, ꯀꯝꯄ꯭ꯂꯦꯟ ꯇꯧꯕꯤꯌꯨ, ꯀꯦꯁ ꯂꯧꯈꯠꯆꯒꯦ꯫ ꯑꯗꯒꯤ ꯍꯧꯖꯤꯛꯀꯤ RPWD ꯑꯦꯛꯁꯤ ꯄꯤꯔꯤꯁꯤ ꯑꯩꯈꯣꯏ ꯂꯥꯏꯔꯤꯛ ꯇꯝꯕ, ꯑꯩꯈꯣꯏ ꯂꯥꯏꯔꯤꯛ ꯇꯝꯕꯁꯤꯡꯁꯤ, ꯑꯩꯈꯣꯏ ꯁꯥꯇ꯭ꯔꯁꯤꯡꯁꯤꯗ ꯁ꯭ꯀꯣꯂꯔꯁꯤꯞ ꯑꯩꯈꯣꯏꯒꯤ ꯃꯤꯅꯤꯁꯇ꯭ꯔꯤꯗꯁꯨ ꯄꯤ, ꯑꯗꯒꯤ ꯁ꯭ꯇꯦꯠ ꯒꯣꯔꯃꯦꯟꯗꯁꯨ ꯄꯤ, ꯃꯤꯅꯤꯁꯇ꯭ꯔꯤꯗꯤ ꯑꯆꯧꯕ ꯄꯤ꯫ ꯑꯗꯒꯤ ꯁ꯭ꯀꯣꯂꯔꯁꯤꯞꯇ ꯅꯠꯇꯅ ꯑꯩꯈꯣꯏꯒꯤ ꯆꯤꯐ ꯃꯤꯅꯤꯁꯇꯔꯒꯤ ꯁꯣꯠꯊꯔꯕꯁꯤꯡꯒꯤ ꯇꯦꯡꯕꯥꯡ ꯍꯥꯏꯅ ꯁ꯭ꯀꯤꯝ ꯑꯃ ꯂꯩ꯫ ꯁ꯭ꯀꯤꯝ ꯃꯈꯥꯗ ꯑꯩꯈꯣꯏ ꯀꯤꯌꯔ ꯒꯤꯚꯔ ꯑꯦꯂꯥꯎꯟꯁ ꯊꯥ ꯑꯃꯒꯤ ꯂꯨꯄꯥ 1,500 500 ꯐꯪꯉꯤ꯫ ꯑꯗꯨꯒꯨꯝꯕ ꯃꯌꯥꯝ ꯐꯪꯕꯤꯕ ꯌꯥꯎꯕ꯭ꯔꯥ? ꯑꯩꯈꯣꯏ ꯐꯪꯉꯤꯀꯣ? ꯐꯪꯗꯕ ꯌꯥꯎꯔꯁꯨ ꯄ꯭ꯔꯣꯕ꯭ꯂꯦꯝ ꯂꯩꯔꯁꯨ ꯑꯩꯉꯣꯟꯗ ꯑꯗꯨꯝ ꯂꯥꯛꯄꯤꯌꯨ꯫ ꯑꯗꯨꯒ ꯀꯩꯒꯨꯝꯕ ꯃꯥꯅ ꯏꯂꯤꯖꯤꯕꯜ ꯑꯣꯏꯔꯗꯤ ꯑꯩ ꯑꯗꯨꯝ ꯑꯩ ꯔꯤꯀꯣꯃꯦꯟ ꯇꯧꯖꯒꯦ꯫ ꯑꯗꯨꯒ ꯑꯗꯨꯗ ꯐꯪꯍꯧꯗꯕ ꯑꯩꯈꯣꯏ ꯄꯥꯔꯁꯟꯁ ꯋꯤꯠ ꯗꯤꯁꯦꯕꯤꯂꯤꯇꯤꯁꯤꯡ ꯑꯩꯈꯣꯏꯒꯤ ꯄꯦꯟꯁꯟ ꯄꯤꯀꯣ, ꯄꯦꯟꯁꯟ ꯂꯨꯄꯥ 500 500 ꯄꯦꯟꯁꯟ ꯐꯪꯗꯕꯁꯨ ꯌꯥꯎꯔꯝꯒꯅꯤ, ꯌꯥꯎꯏꯀꯣ? ꯄꯦꯟꯁꯟ ꯂꯨꯄꯥ 500 500 ꯐꯪꯗꯕ ꯑꯩꯈꯣꯏꯒꯤ CMHTꯒꯤ ꯀꯤꯌꯔ ꯒꯤꯚꯔ ꯑꯦꯂꯥꯎꯟꯁ ꯐꯪꯗꯕꯁꯤꯡꯒꯤ ꯑꯩꯈꯣꯏ ꯂꯨꯄꯥ 500 500 ꯄꯤꯀꯣ꯫ ꯑꯗꯒꯤ ꯋꯤꯗꯣ ꯄꯦꯟꯁꯟ, ꯋꯤꯗꯣ ꯄꯦꯟꯁꯟꯁꯨ ꯑꯩꯈꯣꯏꯒꯤ, ꯋꯤꯗꯣ ꯄꯦꯟꯁꯟꯁꯨ ꯑꯩꯈꯣꯏꯒꯤ HIV ꯚꯤꯛꯇꯤꯝꯁꯨ ꯑꯩꯈꯣꯏꯒꯤ ꯋꯤꯗꯣ ꯄꯦꯟꯁꯟ, ꯑꯩꯈꯣꯏꯒꯤ ꯃꯁꯥꯁꯨ ꯋꯤꯗꯣ ꯅꯠꯇ꯭ꯔꯁꯨ HIV ꯅꯨꯄꯤ ꯑꯣꯏꯔꯕ ꯑꯗꯨ ꯑꯣꯏꯔꯗꯤ ꯋꯤꯗꯣꯒꯤ ꯄꯦꯟꯁꯟꯁꯤ ꯕꯦꯅꯤꯐꯤꯠꯇꯣ ꯐꯪꯕ ꯌꯥꯏꯀꯣ꯫ ꯃꯁꯤ ꯃꯌꯥꯝ ꯅꯣꯠ ꯇꯧꯁꯟꯕꯤꯌꯨ, ꯃꯌꯥꯝ ꯍꯥꯏꯕꯤꯌꯨ꯫